ꯂꯩꯔꯒ ꯑꯩꯒꯤ ꯊꯥ ꯈꯔ ꯆꯦꯅꯦꯜꯗ ꯂꯩꯔꯒ ꯅꯠꯇꯦ ꯁꯦꯞꯇꯦꯝꯕꯔꯗ ꯅꯠꯇ꯭ꯔꯣ ꯁꯥꯁꯦ ꯁꯦꯞꯇꯦꯝꯕꯔ ꯑꯗꯥꯏꯗꯒꯤ ꯏꯄꯤꯁꯣꯠ 9 ꯏꯄꯤꯁꯣꯠ 9 ꯑꯩꯒꯤ ꯆꯦꯅꯦꯜꯗ ꯊꯥꯒꯠꯂꯛꯀꯅꯤ ꯃꯌꯥꯝ ꯑꯩ 30K ꯇꯧꯕꯒ ꯏꯄꯤꯁꯣꯠ 9 ꯌꯥꯝ ꯊꯨꯅ ꯌꯦꯡ ꯐꯪꯍꯜꯂꯅꯤ ꯑꯩ ꯐꯥꯔꯁ ꯁꯦꯃꯤꯁꯇꯔ ꯀꯥꯏꯅꯤ ꯑꯩꯁꯦ ꯉꯁꯤꯗꯤ ꯍꯣꯁꯄꯤꯇꯥꯜꯗ ꯆꯠꯂꯨꯔꯦ ꯀꯩꯗꯧꯕ ꯑꯩꯈꯣꯏ ꯑꯩ ꯀꯅꯥꯅꯣ ꯑꯔꯖꯨꯟꯁꯤꯗꯤ ꯀꯔꯤ ꯏꯆꯟ ꯌꯦꯡꯒꯦ ꯀꯅꯥꯅꯣ ꯏꯆꯟꯗꯣ ꯁꯤꯗ ꯇꯨ ꯀꯅꯥꯅꯣ ꯃꯣꯏ ꯑꯅꯤꯅ ꯌꯦꯡꯒꯦ ꯅꯥꯎꯕꯒ ꯅꯣꯡꯗꯝꯕꯒꯅ ꯏꯆꯟ ꯂꯥꯏꯐ ꯊꯥꯔꯤ ꯑꯥꯗ ꯂꯥꯛꯇꯤ ꯊꯥꯔꯤ ꯇꯨ ꯀꯅꯥꯗ ꯅꯥꯎꯕꯔꯣ ꯅꯥꯎꯕ ꯑꯗꯒꯤ ꯅꯣꯡꯗꯝꯕ ꯌꯥꯎꯔꯤ ꯊꯣꯏꯕꯁꯨ ꯒꯥꯔꯤ ꯊꯧꯔ ꯌꯥꯎꯔꯤ ꯇꯨ ꯀꯗꯥꯏꯅꯣ ꯍꯥꯏ ꯑꯩ ꯑꯝꯇ ꯌꯦꯡꯍꯜꯂꯣ ꯇꯨ ꯑꯩ ꯂꯥꯏꯚ ꯀꯟꯅ ꯊꯥꯏ ꯂꯥꯏꯚꯇ ꯌꯦꯡꯉꯣ ꯂꯤꯁꯟ ꯈꯔ ꯊꯨꯅ ꯑꯩꯈꯣꯏ ꯌꯨꯝꯗ ꯊꯥꯔꯛꯑꯣ ꯑꯩꯈꯣꯏ ꯌꯨꯝꯗꯅꯦꯕ ꯔꯕꯤ ꯆꯦꯜꯂꯦ ꯊꯣꯏꯕꯅ ꯑꯣ ꯔꯕꯤꯒ ꯊꯣꯏꯕꯒ ꯀꯩꯅꯣꯗ ꯁꯦꯞꯇꯦꯝꯕꯔꯒꯤ ꯗꯦꯠ 10ꯗ ꯂꯨꯍꯣꯡꯒꯅꯤ